ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯝꯖꯔꯤ꯫ ꯉꯁꯤꯁꯨ ꯃꯃꯥꯡꯗ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯑꯃꯥꯏꯕꯤ ꯇꯦꯝꯕꯤ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ, ꯑꯃꯥꯏꯕꯤ ꯇꯦꯝꯕꯤꯒꯤ ꯃꯅꯥꯛꯇ ꯂꯥꯛꯈꯤꯕ ꯆꯥꯎꯕꯅ ꯃꯥꯒꯤ ꯌꯨꯝꯊꯪꯅꯕꯗ ꯂꯩꯕ ꯃꯈꯣꯏ ꯃꯇꯩ ꯃꯅꯥꯎ ꯑꯅꯤꯕꯨ ꯈꯠꯅꯍꯟꯗꯨꯅ ꯇꯣꯉꯥꯟ ꯇꯣꯉꯥꯟ ꯇꯥꯍꯟꯈꯤꯕ ꯑꯃꯗꯤ ꯅꯨꯄꯥ ꯑꯗꯨꯕꯨꯅ ꯉꯥꯎꯍꯟꯅꯕ ꯁꯤꯟꯕꯒꯤ ꯊꯧꯔꯥꯡ ꯑꯃ ꯑꯣꯏꯅ ꯑꯃꯥꯏꯕꯤ ꯇꯦꯝꯕꯤꯅ ꯆꯥꯎꯕꯗ ꯁꯣꯔꯦꯟꯒꯤ ꯃꯈꯨꯠ ꯇꯛꯈꯥꯏꯕ ꯍꯥꯞꯄ ꯀꯧꯇꯥ ꯑꯗꯣ ꯄꯤꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯃꯁꯤꯒꯤ ꯃꯇꯨꯡ ꯆꯥꯎꯕꯗꯨ ꯃꯌꯨꯝꯗ ꯍꯜꯂꯛꯂꯦ꯫ ꯅꯨꯃꯤꯠ ꯑꯗꯨꯒꯤ ꯅꯨꯡꯊꯤꯟꯗ ꯆꯥꯎꯕꯗꯨ ꯀꯩꯊꯦꯜꯗ ꯆꯠꯂꯒ ꯉꯥ ꯂꯩꯔꯨꯒꯦ ꯍꯥꯏꯅ ꯈꯟꯈꯤ꯫ ꯃꯁꯤꯗꯒꯤ ꯃꯍꯥꯛ ꯀꯩꯊꯦꯜꯗ ꯆꯠꯇꯨꯅ ꯅꯨꯡꯗꯥꯡ ꯊꯣꯡꯅꯕꯅꯤ ꯍꯥꯏꯗꯨꯅ ꯉꯥ ꯑꯃ ꯀꯩꯊꯦꯜꯗꯒꯤ ꯂꯩꯔꯨꯗꯨꯅ ꯄꯣꯔꯛꯂꯦ꯫ ꯃꯗꯨꯗ ꯃꯥꯒꯤ ꯅꯨꯄꯤ ꯃꯦꯃꯤꯅ, "ꯏꯁ, ꯑꯣꯟꯊꯣꯛꯅ ꯆꯥꯎꯈ꯭ꯔꯦꯗ! ꯀꯩ ꯅꯨꯃꯤꯠꯅꯣ ꯉꯁꯤꯗꯤ ꯉꯥꯒ ꯂꯩꯔꯤꯁꯤꯕꯣ?" ꯑꯁꯤ ꯍꯥꯏꯗꯨꯅ ꯍꯪꯉꯤ꯫ ꯃꯗꯨꯗ ꯆꯥꯎꯕꯅ, "ꯍꯩ, ꯉꯁꯤꯗꯤ ꯋꯥꯈꯜꯁꯤ ꯈꯔ ꯅꯨꯡꯉꯥꯏꯅꯦ, ꯃꯗꯨꯗ ꯂꯩꯔꯛꯂꯤꯕ ꯉꯥꯅꯤꯅꯦ꯫" ꯃꯗꯨꯗ ꯑꯃꯨꯛ ꯃꯦꯃꯤꯅ, "ꯏꯟꯁꯥꯡ ꯑꯍꯥꯎꯕ ꯆꯥꯁꯤ ꯌꯥꯗꯕ ꯂꯤꯛꯈ꯭ꯔꯕ ꯃꯈꯣꯏ ꯇꯥꯃꯣꯅ ꯉꯁꯤꯗꯤ ꯀꯌꯥꯝ ꯍꯔꯥꯎꯈ꯭ꯔꯕꯅꯣ ꯈꯪꯗꯦ, ꯉꯥꯒ ꯂꯩꯔꯛꯏꯀꯣ꯫" ꯃꯗꯨꯗ ꯆꯥꯎꯕꯅ, "ꯐꯔꯦꯁꯦ, ꯉꯥꯁꯦ ꯑꯩ ꯁꯦꯝꯂꯨꯔꯒꯦ, ꯊꯥꯎ ꯊꯨꯝꯒꯗꯣ ꯌꯦꯡꯁꯤꯜꯂꯨ ꯂꯥꯎ, ꯆꯠꯂꯣ, ꯆꯠꯂꯣ꯫" ꯑꯁꯨꯝꯅ ꯍꯥꯏꯅꯔꯛꯄꯗꯨꯗ ꯃꯦꯃꯤꯁꯨ ꯍꯣꯏ ꯍꯥꯏꯗꯨꯅ ꯆꯪꯈ꯭ꯔꯦ꯫ ꯃꯁꯤꯒꯤ ꯃꯇꯨꯡ ꯅꯨꯡꯗꯥꯡ ꯋꯥꯏꯔꯝ ꯌꯧꯁꯤꯜꯂꯛꯂꯦ꯫ ꯃꯦꯃꯤ ꯆꯥꯛ ꯏꯁꯤꯡ ꯂꯣꯏꯔꯦ ꯍꯥꯏꯗꯨꯅ ꯃꯥꯒꯤ ꯅꯨꯄꯥ ꯆꯥꯎꯕꯗꯨ ꯀꯧꯔꯛꯏ꯫ ꯆꯥꯎꯕꯅ ꯃꯆꯥꯅꯨꯄꯥ ꯑꯗꯨ ꯆꯥꯛ ꯆꯥꯔꯨꯁꯤ ꯍꯥꯏꯗꯨꯅ ꯄꯣꯔꯛꯂꯦ꯫ ꯃꯗꯨꯗꯒꯤ ꯆꯥꯎꯕꯅ ꯌꯨꯝꯊꯪꯅꯔꯤꯕ ꯇꯣꯝꯆꯧ ꯍꯣꯏꯒꯤ ꯏꯟꯁꯥꯡ ꯈꯔ ꯊꯤꯟꯕꯤꯔꯨꯒꯦ ꯍꯥꯏꯅ ꯍꯥꯏꯔꯛꯏ꯫ ꯃꯗꯨꯗ ꯃꯦꯃꯤꯅꯁꯨ ꯊꯤꯜꯂꯨꯁꯤ ꯍꯥꯏꯅ ꯈꯨꯝꯂꯛꯈꯤ꯫ ꯃꯁꯤꯗꯒꯤ ꯆꯥꯎꯕꯅ, "ꯀꯗꯥꯏ ꯀꯗꯥꯏ, ꯑꯩ ꯊꯤꯜꯂꯨꯔꯒꯦ, ꯄꯤꯔꯛꯑꯣ꯫" ꯃꯗꯨꯗꯒꯤ ꯃꯦꯃꯤꯅ ꯏꯟꯁꯥꯡ ꯇꯦꯡꯀꯣꯠ ꯑꯗꯣ ꯄꯤꯔꯛꯂꯦ꯫ ꯃꯁꯤꯒꯤ ꯃꯇꯨꯡ ꯆꯥꯎꯕꯗꯨ ꯏꯟꯁꯥꯡ ꯑꯗꯨ ꯄꯥꯏꯔꯒ ꯃꯥꯒꯤ ꯀꯥꯔꯣꯝꯗ ꯄ꯭ꯔꯞ ꯄ꯭ꯔꯞ ꯆꯪꯉꯛꯏ꯫ ꯑꯗꯨꯒ ꯉꯁꯥꯏ ꯑꯃꯥꯏꯕꯤ ꯇꯦꯝꯕꯤꯅ ꯄꯤꯔꯛꯈꯤꯕ ꯄꯣꯠ ꯑꯗꯣ ꯏꯟꯁꯥꯡ ꯑꯗꯨꯗ ꯌꯥꯟꯁꯤꯜꯂꯤ꯫ ꯑꯗꯨꯒ ꯃꯣꯃꯣꯟ ꯅꯣꯛꯏ꯫ ꯃꯁꯤꯒꯤ ꯃꯇꯨꯡ ꯏꯟꯁꯥꯡ ꯑꯗꯣ ꯊꯤꯟꯈꯤꯅꯕꯒꯤꯗꯃꯛ ꯇꯣꯝꯆꯧꯒꯤ ꯌꯨꯝꯗ ꯂꯥꯛꯂꯦ꯫ ꯑꯗꯨꯒ ꯇꯣꯝꯆꯧꯕꯨ ꯀꯧꯏ꯫ "ꯇꯣꯝꯆꯧ! ꯇꯣꯝꯆꯧ! ꯇꯥꯕ꯭ꯔꯣ? ꯑꯃꯨꯛꯀ ꯊꯣꯛꯂꯛꯎꯅꯦ꯫ ꯏꯟꯁꯥꯡ ꯄꯤꯔꯝꯒꯦ ꯇꯧꯕꯅꯤꯅꯦ꯫ ꯇꯣꯝꯆꯧ! ꯇꯣꯝꯆꯧ! ꯇꯨꯝꯂꯕ꯭ꯔꯣ ꯅꯪꯕꯣ?" ꯃꯗꯨꯗ ꯇꯣꯝꯆꯧꯁꯨ ꯇꯥꯔꯗꯨꯅ ꯊꯣꯔꯛꯂꯤ꯫ ꯑꯗꯨꯒ, "ꯇꯥꯗ, ꯉꯥꯏꯍꯥꯛ ꯎꯏꯊꯔꯨꯔꯦ꯫ ꯀꯔꯤ ꯇꯧꯔꯕꯒꯦ ꯇꯥꯗ?" ꯃꯗꯨꯗ ꯇꯣꯝꯆꯧꯅ, "ꯍꯩ, ꯑꯁꯨꯛ ꯉꯜꯂꯤꯁꯤꯗꯕꯨ ꯇꯨꯝꯂꯤꯅꯦ꯫ ꯁꯦ, ꯁꯦ, ꯉꯁꯤꯗꯤ ꯑꯩꯈꯣꯏꯒꯤ ꯉꯥ ꯊꯣꯡꯂꯤꯕꯅꯤ꯫ ꯑꯗꯨꯗ ꯅꯪꯒꯤꯁꯨ ꯈꯔ ꯊꯤꯜꯂꯛꯄꯅꯤꯗ꯫ ꯁꯦ, ꯁꯦ꯫" ꯇꯣꯝꯆꯧꯗꯨ ꯆꯥꯎꯕꯒꯤ ꯃꯑꯣꯡꯗꯨ ꯎꯕꯗ ꯄꯨꯡꯉꯛ ꯉꯛꯏ꯫ ꯑꯁꯨꯝꯅ ꯉꯛꯅ ꯉꯛꯅ ꯏꯟꯁꯥꯡ ꯑꯗꯣ ꯂꯧꯁꯤꯜꯂꯤ꯫ ꯃꯁꯤꯗꯒꯤ ꯆꯥꯎꯕꯁꯨ ꯏꯟꯁꯥꯡ ꯄꯤꯔꯝꯂꯒ ꯍꯟꯈ꯭ꯔꯦ꯫ ꯃꯗꯨꯗ ꯇꯣꯝꯆꯧꯅ ꯈꯜꯂꯤ, "ꯀꯩꯅꯣꯅꯦ ꯉꯁꯤꯁꯤꯕꯣ? ꯑꯁꯤꯕꯨ ꯇꯥ ꯆꯥꯎꯕ꯭ꯔꯥꯅꯦ? ꯆꯦꯡ ꯀꯧꯇꯥ ꯑꯃ ꯐꯥꯎ ꯄꯨꯒꯦ ꯌꯥꯗꯕ ꯃꯥꯅ ꯉꯁꯤꯗꯤ ꯏꯟꯁꯥꯡꯒ ꯊꯤꯜꯂꯛꯏꯁꯤꯕꯣ? ꯃꯤꯁꯤꯡꯁꯦ ꯃꯈꯜ ꯃꯈꯜ ꯍꯥꯏꯕꯗꯨꯅꯤ꯫" ꯑꯁꯨꯝꯅ ꯇꯣꯝꯆꯧꯁꯨ ꯃꯨꯔꯨꯝ ꯃꯨꯔꯨꯝ ꯁꯣꯜꯂꯒ ꯏꯃꯨꯡꯗ ꯆꯪꯉꯛꯂꯤ꯫ ꯑꯗꯨꯒ ꯆꯥꯛ ꯆꯥꯅꯅꯕ ꯁꯦꯝ ꯁꯥꯔꯤ꯫ ꯃꯁꯤꯒꯤ ꯃꯇꯨꯡ ꯇꯣꯝꯆꯧꯅ ꯆꯥꯎꯕꯗ ꯄꯤꯔꯛꯄ ꯏꯟꯁꯥꯡ ꯑꯗꯣ ꯍꯥꯎꯏ ꯍꯥꯏꯗꯨꯅ ꯂꯣꯏꯅ ꯆꯥꯊꯣꯛꯈ꯭ꯔꯦ꯫ ꯃꯁꯤꯒꯤ ꯃꯇꯨꯡ ꯅꯣꯡꯃ ꯅꯤꯅꯤ ꯍꯧꯖꯤꯟꯈ꯭ꯔꯦ꯫ ꯅꯣꯡꯃ ꯅꯨꯃꯤꯗꯥꯡ ꯑꯃ ꯏꯕꯣꯇꯣꯝꯕꯗꯨ ꯃꯥꯒꯤ ꯅꯨꯄꯤ ꯇꯦꯝꯕꯤ ꯌꯥꯍꯧꯔꯛꯄꯗ ꯂꯩꯔꯝꯗꯕ ꯑꯗꯨꯗ ꯃꯥꯒꯤ ꯃꯆꯥꯅꯨꯄꯥ ꯖꯣꯏꯕꯨ ꯀꯧꯏ꯫ "ꯍꯥꯏ, ꯏꯕꯣꯆꯧꯕ, ꯏꯕꯣꯆꯧꯕ, ꯅꯃꯥꯗꯣ ꯂꯩꯇꯦꯅꯦꯍꯦ, ꯑꯃꯨꯛꯀ ꯊꯣꯔꯛꯎꯅꯦ!" ꯑꯁꯤ ꯍꯥꯏꯗꯨꯅ ꯃꯆꯥꯅꯨꯄꯥ ꯖꯣꯏꯕꯨ ꯀꯟꯅ ꯀꯟꯅ ꯀꯧꯔꯛꯏ꯫ ꯃꯗꯨꯗ ꯃꯥꯒꯤ ꯃꯆꯥꯅꯨꯄꯥ ꯖꯣꯏꯁꯨ ꯀꯧꯕ ꯑꯗꯣ ꯇꯥꯔꯗꯨꯅ ꯆꯦꯟꯊꯣꯔꯛꯏ꯫ ꯑꯗꯨꯒ, "ꯄꯥꯕꯨꯡ, ꯏꯃꯥ ꯀꯩꯗꯧꯔꯦ ꯍꯥꯏꯕꯅꯣ?" ꯑꯁꯨꯝꯅ ꯍꯪꯂꯛꯏ꯫ ꯃꯗꯨꯗ ꯏꯕꯣꯇꯣꯝꯕꯅ ꯑꯃꯨꯛ, "ꯍꯩ, ꯅꯃꯥꯗꯣ ꯂꯩꯔꯝꯗ꯭ꯔꯦꯅꯦ꯫ ꯍꯩ, ꯃꯥꯒꯤ ꯂꯥꯏ ꯁꯥꯟꯅꯕ ꯀꯥꯗꯨꯗꯅꯦ ꯂꯩꯕ꯭ꯔꯥ ꯑꯃꯨꯛꯇ ꯌꯦꯡꯉꯨ꯫ ꯃꯅꯤꯡ ꯃꯌꯥꯗꯒ ꯑꯃꯨꯛꯇ ꯌꯦꯡꯉꯨꯅꯦ꯫" ꯃꯗꯨꯗ ꯃꯥꯒꯤ ꯃꯆꯥꯅꯨꯄꯥ ꯖꯣꯏꯅ ꯃꯥꯒꯤ ꯃꯃꯥꯒꯤ ꯂꯥꯏ ꯁꯥꯟꯅꯐꯝ ꯀꯥ ꯑꯗꯨꯗ ꯀꯣꯏꯊꯤ ꯊꯤꯈꯤ꯫ ꯃꯅꯤꯡ ꯃꯌꯥꯗꯁꯨ ꯆꯠꯇꯨꯅ ꯀꯣꯏꯌꯦꯡ ꯌꯦꯡꯉꯤ, ꯑꯗꯨꯕꯨ ꯐꯪꯗ꯭ꯔꯦ꯫ ꯃꯁꯤꯗꯒꯤ ꯏꯕꯣꯇꯣꯝꯕꯒꯤ ꯃꯃꯧ ꯅꯨꯄꯤ ꯊꯥꯖꯅ, "ꯄꯥꯕꯨꯡ, ꯉꯁꯥꯏ ꯂꯩꯀꯥꯏꯒꯤ ꯃꯤ ꯈꯔ ꯂꯥꯛꯑꯝꯕꯅꯤ, ꯑꯗꯨꯒ ꯏꯃꯥꯁꯦ ꯐꯠꯇꯕ ꯊꯕꯛ ꯇꯧꯏ, ꯍꯟꯗꯛ ꯇꯣꯝꯆꯧ ꯃꯥꯡꯈꯤꯕꯗꯨꯁꯨ ꯏꯃꯥꯒ ꯇꯥꯟꯅꯔꯒ ꯇꯧꯕꯅꯦ ꯍꯥꯏꯗꯅ ꯌꯥꯝ ꯉꯥꯡꯂꯝꯕꯅꯤ꯫ ꯏꯃꯥꯁꯨ ꯌꯥꯝ ꯁꯥꯎꯈꯤꯕꯅꯤ꯫" ꯃꯃꯧ ꯅꯨꯄꯤꯒꯤ ꯋꯥꯗꯨ ꯇꯥꯕꯗ ꯏꯕꯣꯇꯣꯝꯕꯅ, "ꯍꯥ? ꯀꯔꯤꯅꯣꯅꯦ ꯍꯥꯏꯔꯤꯁꯤꯕꯣ? ꯍꯩ, ꯉꯥꯏꯈꯣ꯫ ꯅꯃꯥꯗ ꯉꯥꯡꯉꯝꯕ ꯃꯤꯁꯤꯡꯗꯨꯗꯤ ꯀꯅꯥ ꯀꯅꯥꯅꯣ ꯍꯥ? ꯅꯈꯣꯏꯕꯨ ꯈꯪ ꯂꯥꯛꯄ꯭ꯔꯣ?" ꯃꯗꯨꯗ ꯊꯥꯖꯅ, "ꯑꯩꯈꯣꯏ ꯂꯩꯀꯥꯏꯒꯤ ꯈꯨꯔꯥ ꯅꯤꯡꯊꯦꯝꯕꯒ ꯇꯥꯗ ꯏꯕꯣꯝꯆꯥꯒꯅ ꯉꯥꯡꯉꯝꯕꯅꯦ꯫ ꯑꯗꯨꯒ ꯃꯥꯒ ꯊꯕꯛ ꯁꯤꯟꯕꯗ ꯌꯥꯎꯃꯤꯟꯅꯕ ꯇꯥ ꯆꯥꯎꯕꯗꯨꯁꯨ ꯃꯈꯣꯏ ꯑꯅꯤꯅ ꯁꯤꯟꯅꯕꯗꯣ ꯃꯌꯥꯝꯅ ꯈꯪꯂꯛꯄꯗꯒꯤ ꯑꯁꯦꯡꯕꯗꯣ ꯍꯥꯏꯗꯣꯛꯈ꯭ꯔꯕ ꯃꯥꯜꯂꯦ꯫ ꯑꯗꯨꯗ ꯃꯌꯥꯝꯅ ꯍꯌꯦꯡꯁꯦ ꯂꯥꯛꯂꯒ ꯇꯣꯝꯆꯧꯕꯨ ꯑꯃꯨꯛ ꯍꯟꯅ ꯃꯥꯒꯤ ꯍꯥꯟꯅꯒꯤ ꯐꯤꯕꯝꯗꯨꯗ ꯂꯥꯛꯍꯟꯒꯗꯕꯅꯦꯅ ꯍꯥꯏꯔꯝꯕꯅꯤ꯫" ꯃꯗꯨ ꯇꯥꯕꯗ ꯏꯕꯣꯇꯣꯝꯕꯅ, "ꯀꯔꯤꯅꯣ ꯇꯧꯒꯗꯧꯔꯤꯕꯁꯤꯕꯣ? ꯏꯕꯣꯆꯧꯕ, ꯍꯧꯖꯤꯛꯇꯤ ꯅꯃꯥꯒꯤ ꯃꯇꯝꯗꯣ ꯍꯦꯜꯂꯛꯂꯕ ꯃꯥꯜꯂꯦꯅꯦꯍꯦ꯫ ꯀꯔꯤꯒꯨꯝꯕ ꯃꯍꯥꯛꯅ ꯍꯤꯡꯂꯝꯂꯕꯗꯤ ꯐꯩ, ꯅꯠꯇꯕꯤꯗ ꯂꯩꯇꯕ ꯊꯣꯛꯂꯕꯗꯤ, ꯏꯁ, ꯂꯩꯀꯥꯏ ꯑꯁꯤꯗ ꯋꯥꯒꯗꯧꯔꯤꯗ꯫" ꯑꯁꯤ ꯍꯥꯏꯗꯨꯅ ꯃꯀꯣꯛ ꯄꯥꯏꯔꯒ ꯐꯝꯊꯩ꯫ ꯃꯗꯨꯗ ꯖꯣꯏꯅ ꯑꯃꯨꯛ, "ꯄꯥꯕꯨꯡ, ꯏꯃꯥꯅ ꯁꯥꯟꯅꯔꯝꯕ ꯂꯥꯏꯁꯤꯡꯗꯨꯗꯤ ꯂꯣꯏꯁꯤꯜꯂꯝꯗꯕ ꯖꯥꯠꯂꯣ?" ꯃꯗꯨꯗ ꯏꯕꯣꯇꯣꯝꯕꯅ, "ꯏꯕꯣꯆꯧꯕ, ꯑꯩ ꯈꯪꯗ꯭ꯔꯦ ꯇꯧꯔꯤꯕꯁꯦ꯫ ꯆꯪꯉꯨ, ꯆꯪꯉꯨ ꯏꯃꯨꯡꯗ꯫ ꯍꯌꯦꯡ ꯑꯣꯏꯅ ꯋꯥꯔꯤꯗꯣ ꯀꯔꯤ ꯀꯔꯤꯅꯣ ꯀꯝꯗꯧꯕꯅꯣꯗꯣ ꯈꯟꯅꯔꯁꯤ꯫ ꯆꯪꯉꯣ, ꯆꯪꯉꯣ꯫" ꯑꯁꯤ ꯍꯥꯏꯗꯨꯅ ꯏꯃꯨꯡꯗ ꯆꯪꯅꯈ꯭ꯔꯦ꯫ ꯑꯗꯨꯒ ꯏꯕꯣꯇꯣꯝꯕꯁꯨ ꯏꯃꯨꯡꯗ ꯆꯪꯉꯛꯏ꯫ ꯑꯗꯨꯒ ꯃꯈꯣꯏ ꯑꯍꯨꯝ ꯃꯈꯣꯏꯒꯤ ꯃꯌꯥꯏ ꯀꯥ ꯑꯗꯨꯗ ꯐꯝꯗꯨꯅ ꯅꯣꯡꯉꯥꯟꯕ ꯉꯥꯏꯔꯦ꯫ ꯑꯁꯨꯝꯅ ꯃꯇꯝꯗꯨ ꯍꯧꯈ꯭ꯔꯦ꯫ ꯃꯊꯪꯒꯤ ꯅꯨꯃꯤꯠꯀꯤ ꯅꯣꯡꯉꯥꯜꯂꯦ꯫ ꯅꯨꯃꯤꯠ ꯑꯗꯨꯒꯤ ꯑꯌꯨꯛꯇ ꯂꯩꯀꯥꯏꯒꯤ ꯅꯨꯄꯥ ꯑꯃ ꯑꯃꯥꯏꯕꯤ ꯇꯦꯝꯕꯤꯒꯤ ꯃꯌꯨꯝꯗ ꯆꯪꯂꯛꯏ, ꯑꯗꯨꯒ ꯃꯤ ꯀꯧꯏ꯫ "ꯃꯥꯃ, ꯃꯥꯃ, ꯑꯣ ꯃꯥꯃ, ꯇꯥꯕꯤꯗꯕ꯭ꯔꯣ?" ꯑꯁꯤ ꯍꯥꯏꯗꯨꯅ ꯄꯥꯈꯠ ꯄꯥꯈꯠꯅ ꯀꯧꯔꯛꯏ꯫ ꯑꯗꯨꯗ ꯏꯕꯣꯇꯣꯝꯕꯗꯨ ꯆꯦꯟꯊꯣꯔꯛꯏ, ꯑꯗꯨꯒ, "ꯏꯕꯨꯡꯉꯣ, ꯀꯩꯗꯧꯔꯒꯦꯅꯦꯍꯦ?" ꯃꯗꯨꯗ ꯅꯨꯄꯥ ꯑꯗꯨꯅ, "ꯃꯥꯃ, ꯏꯅꯦ ꯇꯦꯝꯕꯤꯗꯨ ꯂꯩꯀꯥꯏꯒꯤ ꯂꯝꯄꯥꯛ ꯑꯗꯨꯗ ꯃꯩꯅ ꯆꯥꯛꯂꯒ ꯃꯁꯥꯗꯣ ꯀꯥꯊꯦꯛꯂꯒ ꯂꯩꯍꯧꯔꯦ꯫" ꯄꯥꯎꯗꯨ ꯇꯥꯕꯗ ꯏꯕꯣꯇꯣꯝꯕꯅ, "ꯍꯥ, ꯀꯩꯅꯣꯅꯦ ꯍꯥꯏꯔꯤꯁꯤꯕꯣ? ꯑꯁ, ꯍꯥꯏ, ꯏꯕꯣꯆꯧꯕ, ꯏꯕꯣꯆꯧꯕ, ꯍꯥꯏ, ꯅꯃꯥꯗꯣ ꯃꯩꯅ ꯆꯥꯛꯂꯦ ꯍꯥꯏꯔꯤꯅꯦ, ꯑꯃꯨꯛꯇ ꯆꯠꯂꯨꯁꯤꯅꯦ꯫" ꯃꯁꯤ ꯍꯥꯏꯗꯨꯅ ꯃꯆꯥꯅꯨꯄꯥ ꯖꯣꯏꯒ ꯃꯃꯧ ꯅꯨꯄꯤ ꯊꯥꯖꯒ ꯄꯨꯟꯅ ꯆꯦꯜꯂꯛꯂꯤ꯫ ꯂꯝꯄꯥꯛ ꯑꯗꯨꯗ ꯌꯧꯔꯛꯄ ꯀꯥꯟꯗꯗꯤ ꯑꯃꯥꯏꯕꯤ ꯇꯦꯝꯕꯤꯒꯤ ꯊꯋꯥꯏ ꯌꯥꯎꯗ꯭ꯔꯕ ꯍꯛꯆꯥꯡꯗꯣ ꯊꯦꯡꯅꯔꯤ꯫ ꯏꯕꯣꯇꯣꯝꯕ, ꯖꯣꯏ ꯑꯃꯗꯤ ꯃꯃꯧ ꯅꯨꯄꯤ ꯊꯥꯖ ꯀꯞꯄꯗꯤ ꯂꯥꯏꯔꯗꯅ ꯂꯩꯀꯥꯏ ꯑꯁꯤ ꯀꯔꯤ ꯊꯣꯛꯂꯒꯕ ꯍꯥꯏꯗꯨꯅ ꯌꯥꯝꯅ ꯃꯤꯄꯥꯏꯅꯔꯝꯃꯤ꯫ ꯃꯁꯤꯗꯒꯤ ꯑꯃꯥꯏꯕꯤ ꯇꯦꯝꯕꯤꯒꯤ ꯀꯥꯊꯦꯛꯂꯕ ꯍꯛꯆꯥꯡ ꯑꯗꯣ ꯑꯃꯨꯛ ꯐꯖꯅ ꯃꯊꯧ ꯃꯉꯝ ꯄꯥꯡꯊꯣꯛꯈ꯭ꯔꯦ꯫ ꯏꯕꯣꯇꯣꯝꯕꯗꯤ ꯀꯞꯈꯤꯗꯦ꯫ ꯂꯩꯀꯥꯏ ꯑꯁꯤꯒꯤ ꯈꯟꯕꯗ ꯌꯥꯝꯅ ꯋꯥꯖꯔꯝꯃꯤ꯫ ꯑꯁꯨꯝꯅ ꯃꯇꯝꯗꯨ ꯍꯧꯈ꯭ꯔꯦ꯫ ꯃꯁꯤꯒꯤ ꯃꯇꯨꯡ ꯑꯃꯥꯏꯕ ꯇꯦꯝꯕꯤ ꯂꯩꯇ꯭ꯔꯕ ꯃꯇꯨꯡꯗꯒꯤꯗꯤ ꯂꯩꯀꯥꯏ ꯑꯗꯨꯗ ꯇꯝꯅꯕ ꯀꯌꯥ ꯍꯧꯔꯛꯂꯦ꯫ ꯃꯤ ꯆꯠꯄꯒꯤ ꯈꯣꯟꯖꯦꯜ, ꯑꯉꯥꯡ ꯀꯞꯄꯒꯤ ꯈꯣꯟꯖꯦꯜ ꯑꯃꯗꯤ ꯃꯔꯝ ꯏꯂꯩ ꯂꯩꯇꯅ ꯃꯤ ꯅꯣꯛꯄꯒꯤ ꯈꯣꯟꯖꯦꯜ ꯀꯌꯥ ꯑꯃ ꯂꯝꯕꯤꯗ ꯆꯠꯂꯤꯉꯩꯗ ꯇꯥꯔꯛꯄ ꯑꯁꯤꯒꯨꯝꯕ ꯀꯌꯥ ꯊꯦꯡꯅꯕ ꯍꯧꯔꯛꯂꯦ꯫ ꯅꯣꯡꯃꯒꯤ ꯅꯨꯃꯤꯠ ꯑꯃ ꯉꯁꯥꯏ ꯑꯃꯥꯏꯕ ꯇꯦꯝꯕꯤꯕꯨ ꯌꯥꯝꯅ ꯉꯥꯡꯈꯤꯕ ꯏꯕꯣꯝꯆꯥꯗꯨ ꯊꯕꯛ ꯑꯃ ꯆꯠꯂꯨꯕꯗꯒꯤ ꯅꯨꯡꯗꯥꯡꯒꯤ ꯄꯨꯡ 9 ꯑꯗꯨꯋꯥꯏꯗ ꯍꯜꯂꯛꯏ꯫ ꯃꯗꯨꯗ ꯃꯍꯥꯛꯅ ꯈꯜꯂꯤ, "ꯑꯩꯕꯨ ꯑꯃꯨꯛ ꯊꯕꯛ ꯃꯐꯝꯗ ꯍꯜꯂꯁꯤꯔꯅꯦ? ꯑꯁ, ꯂꯩꯀꯥꯏ ꯑꯁꯤꯗ ꯇꯧꯔꯤꯕꯁꯤꯡꯁꯦ ꯉꯁꯤꯗꯤ ꯑꯩꯉꯣꯟꯗ ꯑꯃꯨꯛ ꯇꯧꯗꯣꯔꯤꯕ ꯖꯥꯠꯂꯥ?" ꯑꯁꯤ ꯍꯥꯏꯗꯨꯅ ꯃꯨꯔꯨꯝ ꯃꯨꯔꯨꯝ ꯁꯣꯟꯗꯨꯅ ꯂꯥꯛꯏ꯫ ꯃꯥꯅ ꯑꯁꯨꯝ ꯂꯥꯛꯄꯅ ꯃꯈꯣꯏꯒꯤ ꯈꯨꯟ ꯑꯗꯨ ꯌꯧꯔꯛꯂꯤ꯫ ꯃꯗꯨꯗ ꯈꯨꯟ ꯑꯗꯨ ꯍꯦꯛ ꯌꯧꯕꯗ ꯃꯉꯣꯟꯗ ꯅꯨꯡꯁꯤꯠ ꯑꯁꯥꯕ ꯑꯃ ꯁꯤꯠꯆꯤꯜꯂꯛꯈꯤ꯫ ꯑꯗꯨꯝꯅ ꯇꯧꯔꯛꯄ ꯑꯗꯨꯗ ꯏꯕꯣꯝꯆꯥꯗꯣ ꯁ꯭ꯋꯥꯏ ꯂꯥꯎꯏ꯫ ꯑꯗꯨꯒ, "ꯏꯁ, ꯀꯔꯤꯕꯨ ꯊꯣꯛꯂꯒꯕ? ꯍꯦ ꯏꯁꯣꯔ!" ꯑꯁꯤ ꯍꯥꯏꯗꯨꯅ ꯂꯥꯛꯏ꯫ ꯑꯁꯨꯝꯅ ꯃꯍꯥꯛ ꯀꯤꯊꯤꯛ ꯀꯤꯔꯨꯝ ꯇꯧꯅ ꯃꯍꯥꯛꯅ ꯑꯁꯨꯝ ꯂꯥꯛꯄꯗ ꯃꯁꯝ ꯃꯅꯥ ꯏꯁꯥꯡ ꯁꯥꯡꯕ ꯑꯃꯥꯏꯕꯤꯒꯤ ꯐꯤꯖꯣꯜ ꯁꯦꯠꯄꯤ ꯅꯨꯄꯤ ꯑꯃ ꯃꯥꯒꯤ ꯍꯦꯛ ꯃꯃꯥꯡꯗ ꯁꯝꯃꯒ ꯒꯝ ꯒꯝ ꯆꯠꯈꯤ꯫ ꯃꯗꯨꯗ ꯏꯕꯣꯝꯆꯥꯗꯨ ꯃꯁꯥ ꯅꯤꯛꯄ ꯍꯧꯔꯛꯂꯤ꯫ ꯑꯗꯨꯕꯨ ꯃꯍꯥꯛ ꯃꯌꯨꯝꯗꯤ ꯌꯧꯅꯅꯕ ꯆꯠꯂꯒꯦ ꯈꯟꯗꯨꯅ ꯑꯗꯨꯝ ꯂꯥꯛꯂꯤ꯫ ꯃꯁꯤꯗꯒꯤ ꯑꯃꯨꯛ ꯃꯥꯒꯤ ꯅꯥꯀꯣꯡ ꯃꯌꯥꯗ ꯇꯞꯅ "ꯏꯕꯣꯝꯆꯥ" ꯍꯥꯏꯗꯨꯅ ꯀꯧꯔꯛꯏ꯫ ꯃꯗꯨꯗꯨ ꯇꯥꯕꯗ ꯏꯕꯣꯝꯆꯥꯗꯨ ꯃꯃꯥꯏ ꯂꯩ ꯂꯩꯗꯨꯅ ꯀꯣꯏꯌꯦꯡ ꯌꯦꯡꯉꯤ, ꯑꯗꯨꯒ ꯀꯅꯥꯅꯣ ꯍꯥꯏꯗꯨꯅ ꯀꯣꯏꯂꯥꯎ ꯂꯥꯎꯏ꯫ ꯃꯗꯨꯗꯒꯤ ꯃꯥꯅ ꯃꯃꯥꯏꯗꯣ ꯃꯃꯥꯡꯗ ꯂꯩꯊꯣꯔꯛꯄꯗ ꯃꯃꯥꯏ ꯀꯥꯊꯦꯛꯂꯕ ꯃꯁꯝ ꯁꯥꯡꯕ ꯑꯃꯥꯏꯕꯤꯒꯤ ꯐꯤꯖꯣꯜ ꯁꯦꯠꯄꯤ ꯅꯨꯄꯤ ꯑꯃ ꯖꯒꯣꯏ ꯁꯥꯗꯨꯅ ꯃꯥꯒꯤ ꯃꯅꯥꯛ ꯇꯝꯅ ꯇꯞꯅ ꯇꯞꯅ ꯅꯣꯛꯂ ꯅꯣꯛꯂꯒ ꯆꯪꯁꯤꯜꯂꯛꯂꯤ꯫ ꯃꯗꯨꯗ ꯏꯕꯣꯝꯆꯥꯗꯣ ꯇꯨꯡ ꯍꯟ ꯍꯟꯗꯨꯅ ꯆꯠꯂꯒ ꯆꯦꯟꯒꯦ ꯇꯧꯏ, ꯑꯗꯨꯕꯨ ꯀꯤꯃꯟꯈꯤꯕꯅ ꯆꯦꯟꯕꯗꯤ ꯉꯝꯗ꯭ꯔꯤ꯫ ꯀꯤꯕꯅꯁꯨ ꯃꯀ꯭ꯂꯥꯛꯇꯣ ꯅꯤꯛꯄꯗ ꯂꯣꯏꯔꯦ꯫ ꯑꯗꯨꯒ ꯇꯨꯡꯂꯣꯝꯗ ꯑꯃꯨꯛ ꯂꯩꯊꯣꯛꯂꯒ ꯍꯧꯖꯤꯛꯀꯤ ꯅꯨꯄꯤ ꯑꯗꯣ ꯂꯩꯔꯤꯕ꯭ꯔꯥ ꯍꯥꯏꯗꯨꯅ ꯌꯦꯡꯉꯤ꯫ ꯑꯗꯨꯕꯨ ꯃꯥꯅ ꯌꯦꯡꯊꯣꯔꯛꯄꯗꯗꯤ ꯑꯃꯨꯛ ꯂꯩꯔꯝꯗꯔꯦ꯫ ꯃꯥꯅ ꯑꯁꯨꯝꯅ ꯇꯧꯔꯤꯉꯩ ꯀꯗꯣꯝꯗꯒꯤꯅꯣ ꯈꯪꯗꯅ ꯅꯨꯄꯤ ꯑꯃꯅ ꯀꯟꯅ ꯀꯟꯅ ꯀꯞꯂꯛꯏ꯫ ꯑꯗꯨꯒ ꯑꯃꯨꯛꯁꯨ ꯅꯣꯛꯂꯛꯏ꯫ ꯃꯗꯨꯗ ꯏꯕꯣꯝꯆꯥꯗꯣ ꯈꯪꯄ꯭ꯔꯦꯛ ꯈꯪꯉꯤ, ꯑꯗꯨꯒ ꯀꯤꯁꯨ ꯌꯥꯝꯅ ꯀꯤꯔꯝꯃꯤ꯫ ꯃꯁꯤꯗꯒꯤ ꯑꯃꯨꯛ ꯉꯥꯏꯍꯥꯛ ꯂꯩꯔꯒ ꯀꯞꯄ ꯂꯥꯎꯔꯝꯕ ꯑꯗꯣ ꯇꯨꯃꯤꯟ ꯇꯨꯃꯤꯟ ꯂꯩꯈ꯭ꯔꯦ꯫ ꯇꯥꯟꯖꯥ ꯑꯗꯨꯗ ꯏꯕꯣꯝꯆꯥꯗꯣ ꯇꯞꯅ ꯇꯞꯅ ꯆꯠꯄ ꯍꯧꯏ꯫ ꯃꯍꯥꯛꯅ ꯑꯁꯨꯝ ꯂꯥꯛꯄꯅ ꯑꯃꯥꯏꯕꯤ ꯇꯦꯝꯕꯤꯍꯣꯏꯒꯤ ꯌꯨꯝ ꯃꯄꯥ ꯌꯧꯁꯤꯜꯂꯛꯂꯦ꯫ ꯃꯗꯨꯗ ꯃꯥꯒꯤ ꯇꯨꯡꯗ ꯀꯅꯥꯅꯣ ꯑꯃꯅ ꯅꯨꯡꯖꯦꯡ ꯆꯥꯏꯔꯛꯏ꯫ ꯃꯗꯨꯗ ꯃꯍꯥꯛꯅ ꯀꯩꯅꯣ ꯇꯧꯔꯛꯏꯁꯤꯕꯣ ꯈꯟꯗꯨꯅ ꯇꯨꯡꯗ ꯌꯦꯡꯊꯣꯔꯛꯄꯗ ꯆꯥꯏꯔꯛꯂꯤꯕ ꯅꯨꯡꯖꯦꯡꯗꯣ ꯑꯃꯥꯏꯕ ꯇꯦꯝꯕꯤꯒꯤ ꯌꯨꯝꯂꯣꯝꯗꯒꯤ ꯑꯣꯏꯔꯝꯈꯤ꯫ ꯃꯗꯨꯗꯒꯤ ꯏꯕꯣꯝꯆꯥꯗꯣ ꯆꯞ ꯂꯦꯞꯇꯨꯅ ꯌꯨꯝ ꯑꯗꯨꯗ ꯃꯨꯟꯅ ꯁꯨꯝ ꯌꯦꯡꯉꯤ꯫ ꯃꯗꯨꯗ ꯌꯨꯝ ꯑꯗꯨꯗꯒꯤ ꯂꯥꯏꯙꯤꯁꯨ ꯃꯥꯟꯕ, ꯃꯤꯁꯨ ꯃꯥꯟꯕ ꯑꯃ ꯇꯨꯡ ꯍꯟꯗꯨꯅ ꯊꯣꯛꯂꯛꯏ꯫ ꯃꯗꯨ ꯎꯕꯗ ꯏꯕꯣꯝꯆꯥꯅ "ꯀꯅꯥꯅꯣ?" ꯍꯥꯏꯗꯨꯅ ꯍꯪꯉꯤ꯫ ꯏꯕꯣꯝꯆꯥꯅ ꯃꯗꯨ ꯍꯪꯂꯨꯕꯗ ꯃꯥꯅ ꯎꯔꯤꯕ ꯂꯥꯏꯙꯤꯁꯨ ꯃꯥꯟꯕ, ꯅꯨꯄꯤꯁꯨ ꯃꯥꯟꯕ ꯁꯛꯇꯝ ꯑꯗꯣ ꯃꯁꯥꯗꯤ ꯌꯥꯎꯗꯅ ꯇꯨꯡꯂꯣꯝꯗ ꯃꯉꯛꯇꯣ ꯇꯞꯅ ꯇꯞꯅ ꯂꯩꯊꯣꯔꯛꯏ꯫ ꯑꯗꯨꯒ ꯏꯕꯣꯝꯆꯥꯗ ꯃꯃꯤꯠ ꯈꯥꯅ ꯌꯦꯡꯉꯤ꯫ ꯑꯗꯨꯒ ꯏꯕꯣꯝꯆꯥꯒꯤ ꯃꯅꯥꯛ ꯅꯛꯅ ꯈꯪꯆꯣꯡ ꯆꯣꯡꯁꯤꯜꯂꯛꯂꯒ ꯃꯈꯧꯔꯤ ꯃꯦꯠꯄ ꯍꯧꯔꯛꯂꯦ꯫ ꯏꯕꯣꯝꯆꯥꯗꯨ ꯂꯥꯎꯕꯁꯨ ꯉꯝꯗ꯭ꯔꯦ꯫ ꯃꯥꯒꯤ ꯅꯨꯄꯤ ꯑꯉꯥꯡꯕꯨ ꯅꯤꯡꯁꯤꯡꯂꯒ ꯀꯞꯂꯤ꯫ ꯃꯗꯨꯗꯒꯤ ꯆꯥꯎꯕꯗꯣ ꯇꯞꯅ ꯇꯞꯅ ꯁꯣꯔ ꯊꯤꯡꯒꯠꯈ꯭ꯔꯦ꯫ ꯑꯗꯨꯒ ꯃꯍꯥꯛ ꯑꯃꯥꯏꯕꯤ ꯇꯦꯝꯕꯤꯒꯤ ꯊꯋꯥꯏ ꯑꯗꯨꯅ ꯃꯈꯧꯔꯤ ꯃꯦꯠꯈꯥꯏꯗꯨꯅ ꯍꯥꯠꯈꯤ꯫ ꯃꯊꯪꯒꯤ ꯅꯣꯡꯉꯥꯟꯕꯗ ꯂꯩꯀꯥꯏ ꯃꯤꯌꯥꯝꯅ ꯏꯕꯣꯝꯆꯥ ꯁꯤꯗꯨꯅ ꯂꯩꯔꯝꯕꯗꯣ ꯌꯥꯝꯅ ꯅꯨꯡꯉꯥꯏꯅꯔꯝꯗꯦ꯫ ꯑꯗꯨꯒ ꯂꯩꯀꯥꯏ ꯃꯤꯌꯥꯝ ꯑꯗꯨꯁꯨ ꯂꯩꯕ ꯌꯥꯝꯅ ꯀꯤꯅꯔꯛꯈꯤ꯫ ꯃꯁꯤꯗꯒꯤ ꯏꯕꯣꯝꯆꯥꯒꯤ ꯅꯨꯄꯤꯗꯨ ꯌꯥꯝꯅ ꯀꯞꯈꯤ꯫ ꯂꯩꯀꯥꯏ ꯃꯤꯌꯥꯝꯅ ꯏꯕꯣꯝꯆꯥꯒꯤ ꯃꯊꯧ ꯃꯉꯝ ꯄꯥꯡꯊꯣꯛꯈ꯭ꯔꯦ꯫ ꯆꯥꯎꯕꯁꯨ ꯏꯕꯣꯝꯆꯥ ꯁꯤꯔꯦ ꯇꯥꯕꯗ ꯀꯤꯕ ꯍꯧꯔꯛꯂꯦ꯫ ꯍꯧꯖꯤꯛꯇꯤ ꯃꯍꯥꯛꯁꯨ ꯀꯔꯤ ꯅꯨꯡꯒꯤ ꯃꯤꯒꯤ ꯃꯥꯡꯅꯅꯕ ꯇꯧꯔꯕꯅꯣ ꯍꯥꯏꯅꯁꯨ ꯈꯟꯖꯔꯛꯂꯦ꯫ ꯃꯁꯤ ꯈꯜꯂꯒ ꯃꯍꯥꯛꯅ ꯃꯥꯒꯤ ꯅꯨꯄꯤ ꯃꯦꯃꯤꯕꯨ ꯀꯧꯔꯛꯏ꯫ ꯃꯗꯨꯗ ꯃꯦꯃꯤꯅ, "ꯃꯣꯏ ꯇꯥꯃꯣ, ꯆꯥꯛꯈꯨꯝꯗ ꯆꯪꯕꯤꯔꯛꯑꯣ, ꯑꯩ ꯁꯣꯝꯗ ꯈꯨꯠ ꯊꯥꯗꯣꯛꯄ ꯌꯥꯗ꯭ꯔꯦ꯫" ꯑꯁꯨꯝꯅ ꯈꯨꯝꯂꯛꯄꯗꯒꯤ ꯆꯥꯎꯕꯁꯨ ꯆꯥꯛꯈꯨꯝꯂꯣꯝꯗ ꯆꯪꯂꯛꯏ꯫ ꯑꯗꯨꯒ, "ꯃꯦꯃꯤ, ꯍꯟꯗꯛ ꯇꯥ ꯏꯕꯣꯝꯆꯥ ꯂꯩꯇ꯭ꯔꯤꯕꯁꯦ ꯑꯩꯗꯤ ꯏꯃꯥ ꯇꯦꯝꯕꯤꯅ ꯑꯣꯏꯔꯝꯒꯗꯕ ꯃꯥꯜꯂꯤ꯫" ꯑꯁꯤ ꯍꯥꯏꯔꯛꯄꯗ ꯃꯦꯃꯤꯅ, "ꯍꯣ, ꯇꯧꯈꯣ, ꯃꯤꯒꯤ ꯃꯥꯡꯅꯕꯗꯣ ꯌꯥꯝ ꯇꯧꯈꯣꯕ꯫ ꯃꯤꯒꯤ ꯃꯇꯩ ꯃꯅꯥꯎꯈꯛ ꯂꯩꯖꯕꯗꯨꯗ ꯑꯗꯨ ꯌꯥꯝꯅ ꯀꯜꯂꯛꯏꯗꯨꯕꯨ ꯀꯩꯒꯤꯅꯣ? ꯑꯩꯈꯣꯏꯒꯤ ꯀꯔꯤ ꯋꯥꯠꯂꯒꯦꯕ, ꯍꯥ?" ꯑꯁꯨꯝꯅ ꯉꯥꯡꯂꯛꯄꯗ ꯆꯥꯎꯕꯅ, "ꯍꯥꯏ, ꯇꯨꯃꯤꯟ ꯂꯩꯌꯨꯅꯦ꯫ ꯃꯁꯤꯒꯤ ꯅꯨꯄꯤꯁꯤꯗꯤ ꯀꯔꯤꯅꯣ ꯈꯪꯗꯦ, ꯆꯕꯦꯡ ꯆꯕꯦꯡ ꯉꯥꯡꯉꯦ ꯋꯥꯅꯤ꯫" ꯑꯁꯤ ꯍꯥꯏꯗꯨꯅ ꯆꯩꯔꯛꯏ꯫ ꯃꯗꯨꯗ ꯃꯦꯃꯤꯅ, "ꯍꯣ, ꯅꯨꯡꯗꯥꯡꯗꯅꯦ ꯀꯣꯏꯆꯠ ꯆꯠꯂꯒ ꯋꯥꯊꯤ ꯁꯨꯕꯗꯣ ꯇꯧꯕꯤꯔꯅꯨ꯫ ꯉꯔꯥꯡ ꯇꯥꯗ ꯏꯕꯣꯝꯆꯥ ꯁꯤꯔꯤꯕꯗꯣ ꯈꯔ ꯈꯪꯕꯤꯌꯣ꯫" ꯃꯁꯤ ꯍꯥꯏꯔꯛꯄꯗ ꯆꯥꯎꯕꯗꯣ ꯇꯨꯃꯤꯟꯅ ꯂꯩ, ꯑꯗꯨꯒ ꯆꯥꯛ ꯂꯣꯏꯁꯤꯜꯂꯣ ꯍꯥꯏꯔꯛꯏ꯫ ꯃꯗꯨꯗꯒꯤ ꯃꯦꯃꯤꯅ ꯆꯥꯛ ꯑꯗꯣ ꯂꯣꯏꯁꯤꯜꯂꯗꯨꯅ ꯆꯥꯛ ꯆꯥꯃꯤꯟꯅꯔꯤ꯫ ꯃꯇꯝꯗꯤ ꯍꯧꯖꯤꯟꯈꯤꯕꯅ ꯅꯨꯃꯤꯗꯥꯡꯒꯤ ꯃꯇꯝ ꯌꯧꯁꯤꯜꯂꯛꯂꯦ꯫ ꯃꯦꯃꯤꯁꯨ ꯅꯨꯡꯗꯥꯡꯒꯤ ꯆꯥꯛ ꯂꯣꯏꯁꯤꯟꯗꯨꯅ ꯃꯥꯒꯤ ꯅꯨꯄꯥ ꯆꯥꯎꯕ ꯑꯃꯗꯤ ꯃꯆꯥꯁꯤꯡꯕꯨ ꯀꯧꯁꯤꯟꯗꯨꯅ ꯆꯥꯛ ꯆꯥꯃꯤꯟꯅꯔꯤ꯫ ꯑꯗꯨꯒ ꯃꯈꯣꯏꯒꯤ ꯀꯥꯗ ꯆꯪꯗꯨꯅ ꯇꯨꯝꯅꯈ꯭ꯔꯦ꯫ ꯃꯗꯨꯗꯒꯤ ꯆꯥꯎꯕꯗꯨ ꯃꯤꯀꯞ ꯊꯣꯔꯛꯏ꯫ ꯃꯇꯝꯗꯨ ꯅꯨꯃꯤꯗꯥꯡꯒꯤ ꯄꯨꯡ 11 ꯇꯥꯔꯤ꯫ ꯃꯗꯨꯗ ꯆꯥꯎꯕꯗꯣ ꯃꯍꯥꯛ ꯃꯄꯥꯟ ꯊꯣꯛꯂꯨꯒꯦ ꯍꯥꯏꯗꯨꯅ ꯊꯣꯛꯂꯛꯏ꯫ ꯃꯁꯤꯗꯒꯤ ꯃꯍꯥꯛꯅ ꯃꯅꯤꯡ ꯊꯣꯡꯂꯣꯝꯗ ꯆꯠꯀꯦ ꯈꯟꯕꯁꯨ ꯀꯤꯕꯗꯒꯤ ꯃꯃꯥꯡ ꯊꯣꯡ ꯑꯗꯨ ꯍꯥꯡꯂꯒ ꯊꯣꯛꯂꯛꯂꯤ꯫ ꯑꯁꯨꯝꯅ ꯃꯥꯅ ꯊꯣꯔꯛꯄꯗ ꯃꯈꯣꯏꯒꯤ ꯍꯦꯛ ꯃꯈꯥ ꯊꯪꯕꯗ ꯃꯁꯝ ꯏꯁꯥꯡ ꯁꯥꯡꯕ, ꯃꯃꯥꯏ ꯀꯥꯊꯦꯛꯂꯕ ꯅꯨꯄꯤ ꯑꯃ ꯐꯤꯉꯧ ꯁꯦꯠꯂꯒ ꯍꯤꯞꯇꯨꯅ ꯂꯩꯔꯝꯃꯤ꯫ ꯃꯗꯨ ꯎꯔꯨꯕꯗ ꯆꯥꯎꯕꯗꯣ "ꯍꯣꯏ ꯏꯃꯥ" ꯍꯥꯏꯗꯨꯅ ꯀꯟꯅ ꯂꯥꯎꯔꯒ ꯏꯃꯨꯡ ꯂꯣꯝꯗ ꯆꯦꯟꯁꯤꯜꯂꯛꯏ, ꯑꯗꯨꯒ ꯐꯃꯨꯡꯗ ꯀꯥꯈꯠꯂꯛꯏ꯫ ꯃꯇꯝꯗꯨꯗ ꯃꯁꯥꯗꯣ ꯍꯨꯃꯥꯡ ꯑꯅꯞꯄꯤ ꯀꯥꯡꯉꯤ, ꯃꯁꯥ ꯑꯗꯨꯁꯨ ꯀꯤꯈꯤꯕꯅ ꯊꯛ ꯊꯛ ꯅꯤꯛꯏ꯫ ꯃꯗꯨꯗꯒꯤ ꯃꯥꯒꯤ ꯅꯨꯄꯤ ꯃꯦꯃꯤꯁꯨ ꯃꯤꯀꯞ ꯊꯣꯔꯛꯂꯤ꯫ ꯆꯥꯎꯕꯅ ꯇꯧꯔꯝꯂꯤꯕ ꯃꯑꯣꯡꯗꯨ ꯎꯕꯗ ꯃꯦꯃꯤꯅ, "ꯃꯣꯏ ꯇꯥꯃꯣ, ꯀꯩꯗꯧꯔꯒꯦ? ꯀꯩꯅꯣ ꯍꯨꯃꯥꯡ ꯃꯌꯥꯝꯁꯤꯗꯤ?" ꯑꯁꯤ ꯍꯥꯏꯔꯛꯄꯗ ꯆꯥꯎꯕꯅ ꯃꯁꯥ ꯑꯗꯣ ꯅꯤꯛꯂꯒ, "ꯃꯄꯥꯟꯗ, ꯃꯄꯥꯟꯗ, ꯀꯩꯅꯣꯝꯃ ꯃꯄꯥꯟꯗ," ꯑꯁꯨꯝꯅ ꯄꯥꯈꯠ ꯄꯥꯈꯠꯅ ꯍꯥꯏꯔꯛꯏ꯫ ꯃꯗꯨꯗꯒꯤ ꯃꯦꯃꯤꯅ ꯃꯄꯨꯔꯣꯏꯕ ꯆꯥꯎꯕꯕꯨ ꯍꯤꯞꯊꯍꯜꯂꯒ ꯐꯩꯖꯨꯞ ꯁꯨꯞꯆꯤꯟꯕꯤꯔꯕ ꯃꯇꯨꯡ ꯅꯤꯡꯊꯤꯖꯅ ꯇꯨꯝꯍꯟꯅꯕ ꯇꯧꯔꯤ꯫ "ꯇꯥꯃꯣ, ꯀꯩꯁꯨ ꯑꯣꯏꯔꯝꯃꯣꯏꯁꯦ꯫ ꯇꯥꯃꯣꯅ ꯄꯥꯈꯟꯗ ꯈꯟꯕꯗꯨꯗ ꯃꯤꯠꯇꯅꯦ ꯆꯣꯔꯤ ꯄꯥꯔꯤ ꯄꯪꯎꯗ ꯎꯕ ꯑꯣꯏꯔꯝꯒꯅꯤ, ꯄꯣꯊꯥꯕꯤꯔꯣ꯫" ꯑꯁꯨꯝꯅ ꯍꯥꯏꯔꯒ ꯆꯥꯎꯕꯗꯣ ꯄꯨꯛꯅꯤꯡ ꯐꯥꯊꯍꯜꯂꯝꯃꯤ꯫ ꯆꯥꯎꯕꯁꯨ ꯇꯞꯅ ꯇꯞꯅ ꯃꯃꯤꯠ ꯎꯏꯁꯤꯟꯗꯨꯅ ꯑꯗꯨꯃꯛ ꯇꯨꯝꯊꯈ꯭ꯔꯦ꯫ ꯃꯁꯤꯗꯒꯤ ꯃꯦꯃꯤꯁꯨ ꯇꯨꯝꯊꯈ꯭ꯔꯦ꯫ ꯃꯇꯝꯗꯨ ꯍꯧꯈ꯭ꯔꯦ꯫ ꯃꯁꯤꯒꯤ ꯃꯇꯨꯡ ꯑꯌꯨꯛꯀꯤ ꯃꯇꯝ ꯑꯣꯏꯔꯦ꯫ ꯆꯥꯎꯕꯗꯨ ꯃꯃꯥꯏ ꯃꯃꯤꯠ ꯇꯥꯊꯣꯛꯂꯦ, ꯑꯗꯨꯒ ꯃꯥꯡꯒꯣꯜꯗ ꯊꯣꯔꯛꯂꯒ ꯆꯧꯀ꯭ꯔꯤꯗ ꯐꯝꯃꯤ꯫ ꯑꯗꯨꯒ ꯉꯔꯥꯡ ꯎꯈꯤꯕꯁꯤꯡꯗꯣ ꯍꯧꯖꯤꯛꯁꯨ ꯃꯃꯤꯠꯇ ꯑꯗꯨꯝ ꯎꯗꯨꯅ ꯂꯩꯔꯦ꯫ ꯃꯗꯨꯗ ꯃꯍꯥꯛꯅ ꯈꯜꯂꯤ, "ꯑꯩꯅ ꯇꯧꯔꯤꯕꯁꯤꯡꯗꯣ ꯇꯧꯔꯝꯗ꯭ꯔꯒꯗꯤ ꯑꯩꯁꯦ ꯀꯌꯥꯗ ꯅꯦꯅꯥ ꯇꯥꯅ ꯂꯩꯖꯔꯝꯒꯗꯕ, ꯑꯗꯨꯒ ꯉꯔꯥꯡ ꯊꯣꯛꯂꯤꯕꯗꯨꯁꯨ ꯊꯣꯛꯂꯝꯂꯣꯏꯗꯕꯅꯤ꯫" ꯑꯁꯨꯝꯅ ꯈꯟꯗꯨꯅ ꯃꯍꯥꯛ ꯌꯥꯝꯅ ꯅꯨꯡꯉꯥꯏꯔꯛꯈꯤꯗꯦ꯫ ꯃꯥꯅ ꯑꯗꯨꯝꯅ ꯈꯜꯂꯤꯉꯩ ꯃꯥꯒꯤ ꯅꯨꯄꯤ ꯃꯦꯃꯤꯅ, "ꯇꯥꯃꯣ, ꯏꯔꯨꯖ ꯃꯥꯏꯊꯕꯤꯔꯨꯔꯣ, ꯏꯁꯤꯡꯁꯨ ꯊꯝꯂꯝꯂꯕꯅꯦ꯫" ꯑꯁꯨꯝꯅ ꯃꯤꯃꯤꯅ ꯍꯥꯏꯔꯤ, ꯑꯗꯨꯕꯨ ꯆꯥꯎꯕꯗꯤ ꯃꯥꯒꯤ ꯅꯨꯄꯤꯅ ꯍꯥꯏꯔꯤꯕꯗꯣ ꯇꯥꯗꯦ꯫ ꯋꯥꯈꯜ ꯑꯃꯗ ꯂꯩꯔꯤ꯫ ꯃꯗꯨꯗ ꯃꯥꯒꯤ ꯅꯨꯄꯤꯅ "ꯇꯥꯃꯣ" ꯍꯥꯏꯗꯨꯅ ꯈꯣꯟ ꯈꯔ ꯍꯧꯅ ꯃꯁꯥ ꯅꯣꯝꯂꯒ ꯀꯧꯔꯛꯏ꯫ ꯃꯗꯨꯗ ꯆꯥꯎꯕꯅ, "ꯍꯥ, ꯀꯩꯗꯧꯔꯦ? ꯀꯩꯗꯧꯔꯦ ꯍꯥꯏꯕꯅꯣꯅꯦ?" ꯑꯁꯨꯝꯅ ꯏꯉꯛ ꯉꯛꯅ ꯍꯪꯉꯛꯏ꯫ ꯃꯗꯨꯗ ꯃꯦꯃꯤꯅ, "ꯏꯔꯨꯖꯊꯣꯛꯄꯤꯔꯨꯔꯣ, ꯏꯁꯤꯡ ꯊꯅꯝꯂꯕꯅꯦ" ꯍꯥꯏꯕ꯫ ꯃꯗꯨꯗ ꯆꯥꯎꯕꯅ, "ꯍꯣꯏ, ꯍꯣꯏ, ꯂꯨꯖꯔꯨꯔꯒꯦ"꯫ ꯑꯁꯤ ꯍꯥꯏꯗꯨꯅ ꯃꯍꯥꯛ ꯏꯔꯨꯖꯕ ꯆꯠꯈ꯭ꯔꯦ꯫ ꯃꯁꯤꯗꯒꯤ ꯃꯍꯥꯛ ꯏꯔꯨ ꯂꯨꯊꯣꯛꯂꯦ꯫ ꯃꯍꯥꯛꯅ ꯏꯔꯨꯖꯕ ꯂꯣꯏꯔꯛꯄꯗ ꯃꯥꯒꯤ ꯅꯨꯄꯤ ꯃꯤꯃꯤꯅ ꯆꯥꯛ ꯂꯣꯏꯔꯦ ꯍꯥꯏꯗꯨꯅ ꯆꯥꯛ ꯆꯥꯊꯣꯛꯃꯤꯟꯅꯔꯦ꯫ ꯃꯁꯤꯒꯤ ꯃꯇꯨꯡ ꯅꯨꯃꯤꯗꯥꯡꯒꯤ ꯃꯇꯝ ꯑꯣꯏꯁꯤꯜꯂꯛꯂꯦ꯫ ꯃꯤꯃꯤꯁꯨ ꯅꯨꯡꯗꯥꯡꯋꯥꯏꯔꯝꯒꯤ ꯂꯥꯏ ꯊꯥꯎꯃꯩ ꯊꯥꯅꯅꯕ ꯇꯧꯔꯤ꯫ ꯑꯗꯨꯒ ꯆꯥꯎꯕꯗꯨ ꯆꯥꯛꯈꯨꯝꯗ ꯐꯝꯗꯨꯅ ꯃꯥꯒꯤ ꯅꯨꯄꯤ ꯆꯪꯂꯛꯄ ꯉꯥꯏꯔꯤ꯫ ꯃꯗꯨꯗꯒꯤ ꯃꯥꯒꯤ ꯅꯨꯄꯤꯗꯣ ꯆꯥꯛ ꯊꯣꯡꯅꯅꯕ ꯆꯥꯛꯈꯨꯝꯗ ꯂꯥꯛꯂꯤ꯫ ꯑꯗꯨꯒ, "ꯇꯥꯃꯣ, ꯉꯔꯥꯡ ꯈꯨꯔꯥ ꯅꯤꯡꯊꯦꯝꯕꯒꯤ ꯃꯆꯥꯅꯨꯄꯥꯗꯣ ꯃꯌꯨꯝ ꯍꯜꯂꯛꯄꯗ ꯑꯃꯥꯏꯕꯤꯒꯤ ꯐꯤꯖꯣꯜ ꯁꯦꯠꯄꯤ ꯅꯨꯄꯤ ꯑꯃ ꯆꯠꯇꯨꯅ ꯂꯩꯔꯝꯕ ꯊꯦꯡꯅꯩ ꯍꯥꯏꯌꯦ꯫ ꯑꯗꯨꯒ ꯂꯩꯀꯥꯏ ꯃꯤ ꯈꯔꯅꯁꯨ ꯊꯦꯡꯅꯔꯕ ꯃꯥꯜꯂꯦ꯫ ꯏꯁ, ꯑꯩꯗꯤ ꯀꯤꯕꯗ ꯂꯣꯏꯔꯦꯗ꯫" ꯃꯤꯃꯤꯒꯤ ꯋꯥꯗꯨ ꯇꯥꯕꯗ ꯆꯥꯎꯕꯗꯣ ꯁ꯭ꯋꯥꯏ ꯂꯥꯎꯏ꯫ ꯃꯉꯣꯟꯗ ꯉꯔꯥꯡ ꯎꯈꯤꯕꯁꯤꯡꯗꯣ ꯑꯃꯨꯛ ꯈꯪꯅꯤꯡ ꯅꯤꯡꯁꯤꯡꯂꯛꯏ꯫ ꯃꯁꯤꯗꯒꯤ ꯃꯥꯒꯤ ꯅꯨꯄꯤꯗ ꯋꯥꯔꯤ ꯑꯗꯣ ꯇꯝꯈꯤ꯫ ꯃꯗꯨ ꯇꯥꯕꯗ ꯃꯤꯃꯤꯁꯨ ꯌꯥꯝꯅ ꯀꯤꯔꯝꯃꯤ꯫ ꯑꯗꯨꯗꯒꯤ ꯃꯈꯣꯏ ꯆꯥꯛ ꯊꯣꯡꯂꯦ, ꯑꯗꯨꯒ ꯆꯥꯊꯣꯛꯃꯤꯟꯅꯔꯦ, ꯑꯗꯨꯒ ꯇꯨꯝꯈꯤ꯫ ꯃꯁꯤꯒꯤ ꯃꯇꯨꯡ ꯅꯨꯃꯤꯗꯥꯡꯒꯤ ꯄꯨꯡ 9 ꯍꯦꯜꯂꯛꯂꯦ꯫ ꯆꯥꯎꯕꯒꯤ ꯃꯃꯥꯡꯒꯤ ꯊꯣꯡ ꯑꯗꯣ ꯀꯅꯥꯒꯨꯝꯕ ꯑꯃꯅ ꯀꯣꯛ ꯀꯣꯛ ꯊꯤꯜꯂꯛꯏ, ꯑꯗꯨꯒ ꯃꯤ ꯑꯃꯅ ꯀꯧꯔꯛꯏ, "ꯇꯥ ꯆꯥꯎꯕ! ꯇꯥ ꯆꯥꯎꯕ, ꯇꯥꯕ꯭ꯔꯣ? ꯇꯥ ꯆꯥꯎꯕ!" ꯑꯁꯤ ꯍꯥꯏꯗꯨꯅ ꯀꯧꯔꯛꯏ꯫ ꯃꯗꯨꯗ ꯆꯥꯎꯕꯗꯣ ꯃꯤꯀꯞ ꯊꯣꯔꯛꯂꯦ, ꯑꯗꯨꯒ ꯍꯥꯏꯔꯛꯏ, "ꯀꯅꯥꯅꯣ ꯑꯁꯨꯛ ꯌꯥꯝ ꯊꯦꯡꯂꯀꯥꯟꯁꯤꯗ ꯀꯧꯔꯛꯏꯁꯤꯕꯣ?" ꯑꯁꯤ ꯍꯥꯏꯗꯨꯅ ꯍꯪꯉꯤ꯫ ꯃꯗꯨꯗ ꯊꯣꯡ ꯊꯤꯜꯂꯛꯂꯤꯕ ꯃꯤ ꯑꯗꯨꯅ, "ꯑꯩꯅꯦ, ꯇꯣꯝꯕꯅꯦ, ꯊꯣꯡꯁꯦ ꯑꯃꯨꯛꯇ ꯍꯥꯡꯉꯣ꯫" ꯑꯁꯤ ꯍꯥꯏꯔꯛꯄꯗꯒꯤ ꯆꯥꯎꯕꯗꯣ ꯊꯣꯔꯛꯂꯦ, ꯑꯗꯨꯒ ꯊꯣꯡ ꯑꯗꯨ ꯍꯥꯡꯉꯤ꯫ ꯑꯗꯨꯒ ꯆꯥꯎꯕꯅ, "ꯀꯔꯤ ꯂꯩꯔꯦ ꯇꯣꯝꯕ?" ꯑꯁꯤ ꯍꯥꯏꯗꯨꯅ ꯍꯪꯉꯤ꯫ ꯃꯗꯨꯗ ꯇꯣꯝꯕꯅ, "ꯈꯨꯔꯥ ꯅꯤꯡꯊꯦꯝꯕꯗꯨ ꯂꯩꯇ꯭ꯔꯦ ꯍꯥꯏꯔꯤꯁꯤ ꯇꯥ ꯆꯥꯎꯕꯕꯨ ꯇꯥꯗꯕ꯭ꯔꯣ?" ꯋꯥꯗꯨ ꯇꯥꯕꯗ ꯆꯥꯎꯕꯅ, "ꯍꯥ, ꯀꯔꯤꯅꯣꯅꯦ ꯍꯥꯏꯔꯤꯁꯤꯕꯣ? ꯀꯃꯥꯏꯅꯅꯣꯅꯦ?" ꯑꯁꯤ ꯍꯥꯏꯗꯨꯅ ꯍꯪꯉꯤ꯫ ꯃꯗꯨꯗ ꯇꯣꯝꯕꯅ, "ꯈꯪꯗ꯭ꯔꯦꯗ, ꯃꯥꯁꯤ ꯌꯨꯝ ꯍꯜꯂꯛꯄꯗ ꯂꯝꯌꯥꯏꯗ ꯋꯥꯟꯊꯩ ꯍꯥꯏ꯫ ꯑꯗꯨꯗꯒꯤ ꯑꯗꯨꯝ ꯂꯩꯇ꯭ꯔꯕ ꯃꯥꯜꯂꯦ꯫" ꯃꯗꯨꯗ ꯆꯥꯎꯕꯅ, "ꯑꯣ, ꯃꯤꯕꯨ ꯀꯌꯥꯝ ꯂꯩꯍꯧꯔꯒꯦ?" ꯑꯁꯨꯝꯅ ꯍꯪꯂꯛꯏ꯫ ꯃꯗꯨꯗ ꯇꯣꯝꯕꯅ, "ꯃꯤꯕꯨꯗꯤ ꯈꯔ ꯂꯥꯛꯍꯧꯔꯦ, ꯑꯩꯁꯨ ꯊꯣꯛꯂꯛꯂꯤꯕ ꯑꯁꯤꯅꯤ꯫ ꯑꯗꯣ ꯇꯥ ꯆꯥꯎꯕꯁꯨ ꯉꯥꯏꯍꯥꯛ ꯌꯧꯔꯨꯁꯤ ꯍꯥꯏꯕꯕꯨ ꯀꯔꯤ ꯈꯜꯂꯤꯕ?" ꯃꯗꯨꯗ ꯆꯥꯎꯕꯅ ꯍꯣꯏ ꯍꯥꯏꯗꯨꯅ ꯇꯣꯝꯕꯒ ꯊꯣꯔꯛꯂꯤ꯫ ꯑꯗꯨꯒ ꯋꯥꯔꯤ ꯈꯔ ꯑꯁꯨꯝ ꯁꯥꯟꯅꯔꯒ ꯂꯥꯛꯂꯤ꯫ ꯑꯁꯨꯝꯅ ꯑꯁꯨꯝ ꯁꯥꯟꯅꯔꯝꯕꯗꯒꯤ ꯆꯥꯎꯕꯅ ꯇꯣꯝꯕꯗ, "ꯈꯨꯔꯥ ꯅꯤꯡꯊꯦꯝꯕꯗꯨꯕꯨ ꯍꯧꯖꯤꯛ ꯃꯊꯧ ꯃꯉꯝ ꯂꯣꯏꯁꯤꯟꯒꯅꯤ ꯍꯥꯏꯕ꯭ꯔꯣ?" ꯑꯁꯤ ꯍꯥꯏꯗꯨꯅ ꯍꯪꯉꯛꯏ꯫ ꯃꯗꯨꯗ ꯇꯣꯝꯕꯗꯣ ꯀꯔꯤꯃꯠꯇ ꯈꯨꯝꯂꯛꯇꯦ꯫ ꯇꯨꯃꯤꯟꯅ ꯂꯨꯛꯊꯔꯒ ꯆꯠꯂꯤ꯫ ꯃꯗꯨꯗ ꯆꯥꯎꯕꯅ, "ꯇꯣꯝꯕ, ꯀꯩꯗꯧꯔꯒꯦ?" ꯍꯥꯏꯗꯨꯅ ꯍꯪꯂꯛꯏ꯫ ꯇꯣꯝꯕꯗꯨ ꯀꯔꯤꯁꯨ ꯈꯨꯝꯗꯦ꯫ ꯃꯗꯨꯗꯒꯤ ꯆꯥꯎꯕꯅ ꯇꯣꯝꯕꯒꯤ ꯂꯦꯡꯖꯨꯝꯗ ꯄꯥꯏꯔꯒ ꯑꯃꯨꯛ ꯍꯪꯉꯤ꯫ ꯃꯗꯨꯗ ꯇꯣꯝꯕꯗꯤ ꯈꯤꯛ ꯈꯤꯛ ꯅꯣꯛꯂꯛꯏ꯫ ꯑꯗꯨꯒ, "ꯆꯥꯎꯕ, ꯑꯩꯕꯨ ꯈꯪꯗ꯭ꯔꯕꯣ?" ꯑꯁꯤ ꯍꯥꯏꯗꯨꯅ ꯍꯪꯉꯛꯏ꯫ ꯆꯥꯎꯕꯅ ꯇꯣꯝꯕꯗꯨ ꯑꯗꯨꯝꯅ ꯇꯧꯔꯛꯄ ꯑꯗꯨꯗ ꯃꯁꯥ ꯑꯗꯣ ꯁ꯭ꯋꯥꯏ ꯂꯥꯎꯏ꯫ ꯑꯗꯨꯒ ꯆꯥꯎꯕꯗ ꯌꯦꯡꯉꯛꯏ꯫ ꯃꯗꯨꯗ ꯆꯥꯎꯕꯗꯤ ꯃꯌꯥ ꯑꯗꯣ ꯏꯍꯤꯡ ꯅꯥꯍꯤꯡ ꯇꯩꯔꯒ ꯃꯃꯤꯠ ꯑꯗꯣ ꯀꯣꯊꯣꯛꯂꯒ ꯃꯈꯨꯠꯅ ꯄꯥꯏꯗꯨꯅ ꯈꯤꯒꯠꯂꯒ ꯂꯩꯔꯝꯃꯤ꯫ ꯃꯗꯨ ꯎꯕꯗ ꯆꯥꯎꯕꯗꯣ ꯈꯪꯄ꯭ꯔꯦꯛ ꯈꯪꯗꯨꯅ ꯇꯨꯡ ꯈꯪꯍꯟ ꯍꯜꯂꯤ꯫ ꯃꯗꯨꯗ ꯃꯥꯒꯤ ꯃꯇꯨꯡꯗ ꯀꯅꯥꯒꯨꯝꯕ ꯑꯃꯒꯤ ꯃꯈꯨꯠꯅ ꯇꯥꯞ ꯂꯥꯎꯅ ꯄꯥꯏꯔꯛꯏ꯫ ꯃꯗꯨꯗ ꯆꯥꯎꯕꯅ ꯌꯦꯡꯊꯣꯛꯂꯨꯕꯗ ꯃꯃꯥꯏ ꯃꯃꯤꯠ ꯌꯥꯎꯗꯕꯤ, ꯃꯁꯝ ꯃꯅꯥ ꯏꯐꯥ ꯐꯥꯕꯤ ꯅꯨꯄꯤ ꯑꯃ ꯂꯦꯞꯇꯨꯅ ꯂꯩꯔꯝꯃꯤ꯫ ꯃꯗꯨꯗꯒꯤ ꯆꯥꯎꯕ "ꯍꯣꯏ ꯏꯃꯥ" ꯍꯥꯏꯗꯨꯅ ꯆꯦꯜꯂꯤ꯫ ꯃꯁꯤꯗꯒꯤ ꯆꯥꯎꯕꯅ ꯑꯁꯨꯝ ꯆꯦꯜꯂꯛꯄꯗ ꯑꯃꯥꯏꯕꯤ ꯇꯦꯝꯕꯤꯒꯤ ꯌꯨꯝ ꯃꯅꯥꯛ ꯑꯗꯨꯋꯥꯏ ꯌꯧꯁꯤꯜꯂꯛꯂꯤ꯫ ꯆꯥꯎꯕꯗꯣ ꯃꯐꯝ ꯃꯔꯥꯡ ꯈꯪꯗꯅ ꯀꯣꯏꯆꯦꯟ ꯆꯦꯟꯗꯨꯅ ꯃꯥꯅ ꯆꯦꯜꯂꯤꯕꯗꯣ ꯀꯔꯥꯏꯗꯅꯣ ꯍꯥꯏꯅꯁꯨ ꯀꯣꯏꯌꯦꯡ ꯌꯦꯡꯉꯤ꯫ ꯃꯥꯅ ꯑꯁꯨꯝꯅ ꯌꯦꯡꯉꯛꯄꯗ ꯑꯃꯥꯏꯕꯤ ꯇꯦꯝꯕꯤꯒꯤ ꯊꯣꯡꯒꯥꯜꯗ ꯅꯨꯄꯤ ꯑꯃ ꯂꯦꯞꯄꯗꯣ ꯎꯔꯛꯏ꯫ ꯃꯗꯨꯗ ꯆꯥꯎꯕꯅ ꯆꯪꯁꯤꯜꯂꯒ ꯌꯦꯡꯕꯗꯗꯤ ꯃꯥꯒꯤ ꯅꯨꯄꯤ ꯃꯦꯃꯤ ꯑꯣꯏꯔꯝꯈꯤ꯫ ꯆꯥꯎꯕꯅ ꯃꯥꯒꯤ ꯅꯨꯄꯤ ꯃꯦꯃꯤ ꯑꯣꯏꯔꯝꯕ ꯑꯗꯨꯗ ꯑꯁꯨꯝꯅ ꯍꯥꯏꯔꯛꯏ, "ꯑꯩ, ꯃꯦꯃꯤ, ꯅꯪꯗꯤ ꯁꯤꯗ ꯀꯩꯗꯧꯔꯤꯕ, ꯍꯥ?" ꯃꯁꯤ ꯍꯥꯏꯗꯨꯅ ꯍꯪꯉꯛꯄꯗ ꯃꯦꯃꯤꯅ, "ꯑꯩꯗꯤ ꯉꯁꯥꯏꯗꯒꯤ ꯅꯪꯅ ꯀꯣꯏꯆꯦꯟ ꯆꯦꯟꯕꯗꯣ ꯌꯦꯡꯂꯤꯕꯅꯤ꯫ ꯉꯥꯏꯈꯣ, ꯅꯪꯕꯨ ꯌꯥꯝ ꯋꯥꯕ꯭ꯔꯣ?" ꯑꯁꯤ ꯍꯥꯏꯗꯨꯅ ꯆꯥꯎꯕꯗ ꯃꯃꯤꯠ ꯏꯔꯪ ꯂꯪꯂꯒ ꯃꯆꯤꯟꯁꯨ ꯏꯍꯤꯡ ꯅꯥꯍꯤꯡ ꯁꯥꯗꯨꯅ ꯅꯣꯛꯂꯒ ꯌꯦꯡꯂꯛꯏ꯫ ꯃꯗꯨ ꯎꯕꯗ ꯆꯥꯎꯕꯗꯣ ꯈꯪꯄ꯭ꯔꯦꯛ ꯈꯪꯂꯒ ꯀꯤꯕ ꯍꯦꯟꯃꯟꯕꯗꯒꯤ ꯁꯣꯔ ꯊꯤꯡꯒꯠꯈ꯭ꯔꯦ꯫ ꯑꯗꯨꯒ ꯈꯨꯗꯛꯇꯨꯃꯛꯇꯗ ꯃꯊ꯭ꯋꯥꯏ ꯊꯥꯈꯤ꯫ ꯃꯗꯨꯗꯒꯤ ꯃꯍꯥꯛꯀꯤ ꯅꯨꯄꯤ ꯃꯤꯃꯤꯁꯨ ꯃꯄꯨꯔꯣꯏꯕ ꯂꯩꯔꯝꯗꯕ ꯑꯗꯨꯗ ꯊꯤꯕ ꯍꯧꯔꯛꯂꯤ꯫ ꯃꯆꯥ ꯑꯅꯤꯗꯨꯁꯨ ꯍꯧꯗꯣꯛꯂꯤ, ꯑꯗꯨꯒ ꯄꯨꯟꯅ ꯃꯥꯡꯒꯣꯟꯗ ꯊꯣꯛꯃꯤꯟꯅꯔꯛꯂꯤ꯫ ꯑꯗꯨꯒ ꯂꯩꯀꯥꯏ ꯃꯤꯌꯥꯝꯁꯨ ꯃꯤꯃꯤꯅ ꯀꯟꯅ ꯀꯟꯅ ꯀꯧꯈꯤ꯫ ꯃꯤꯃꯤꯅ ꯀꯧꯕꯗꯨ ꯂꯩꯀꯥꯏ ꯃꯤꯌꯥꯝꯁꯨ ꯇꯥꯕꯗꯒꯤ ꯍꯧꯒꯠꯅꯔꯛꯂꯤ, ꯑꯗꯨꯒ ꯆꯥꯎꯕꯒꯤ ꯃꯌꯨꯝꯗ ꯂꯣꯏꯅ ꯂꯥꯛꯂꯤ꯫ ꯃꯗꯨꯗ ꯅꯨꯄꯤ ꯑꯃꯅ, "ꯀꯩꯗꯧꯔꯦ ꯃꯦꯃꯤ?" ꯍꯥꯏꯗꯨꯅ ꯍꯪꯂꯛꯏ꯫ ꯃꯗꯨꯗ ꯃꯦꯃꯤꯅ, "ꯏꯆꯦ, ꯑꯩꯅ ꯃꯤꯀꯞ ꯊꯣꯛꯂꯛꯄꯗ ꯅꯅꯥꯎꯄꯥꯗꯣ ꯂꯩꯔꯝꯗ꯭ꯔꯦ꯫ ꯑꯩꯁꯨ ꯃꯥꯅ ꯍꯧꯒꯠꯄꯗꯣ ꯈꯪꯍꯧꯗ꯭ꯔꯦ꯫" ꯑꯁꯤ ꯍꯥꯏꯔꯒ ꯉꯔꯥꯡ ꯃꯥꯒꯤ ꯃꯄꯨꯔꯣꯏꯕꯗ ꯊꯣꯛꯈꯤꯕꯁꯤꯡ ꯑꯗꯨꯁꯨ ꯇꯝꯈꯤ꯫ ꯃꯁꯤꯗꯒꯤ ꯂꯩꯀꯥꯏ ꯃꯤꯌꯥꯝꯗꯣ ꯆꯥꯎꯕ ꯊꯤꯕ ꯍꯧꯅꯔꯛꯂꯤ꯫ ꯃꯗꯨꯗ ꯃꯤ ꯈꯔꯅ ꯑꯃꯥꯏꯕꯤ ꯇꯦꯝꯕꯤꯒꯤ ꯃꯌꯨꯝ ꯃꯅꯥꯛꯇ ꯆꯠꯁꯤ ꯍꯥꯏꯔꯛꯈꯤ꯫ ꯃꯁꯤꯗꯒꯤ ꯃꯈꯣꯏ ꯈꯔ ꯑꯃꯥꯏꯕꯤ ꯇꯦꯝꯕꯤꯒꯤ ꯃꯌꯨꯝ ꯃꯅꯥꯛꯇ ꯂꯥꯛꯂꯤ꯫ ꯑꯁꯨꯝꯅ ꯂꯥꯛꯄꯗ ꯃꯈꯣꯏꯅ ꯆꯤꯡꯅꯕꯗꯣ ꯆꯨꯝꯂꯤ꯫ ꯆꯥꯎꯕꯗꯨ ꯑꯃꯥꯏꯕꯤ ꯇꯦꯝꯕꯤꯒꯤ ꯊꯣꯡꯒꯥꯜ ꯃꯅꯥꯛ ꯑꯗꯨꯋꯥꯏꯗ ꯇꯥꯗꯨꯅ ꯂꯩꯔꯝꯈꯤ꯫ ꯃꯗꯨꯗꯒꯤ ꯃꯈꯣꯏ ꯈꯔꯅ ꯆꯥꯎꯕꯕꯨ ꯊꯥꯡꯂꯒ ꯄꯣꯔꯛꯈꯤ꯫ ꯃꯦꯃꯤꯅ ꯃꯍꯥꯛꯀꯤ ꯅꯨꯄꯥ ꯆꯥꯎꯕꯒꯤ ꯊꯋꯥꯏ ꯌꯥꯎꯗ꯭ꯔꯕ ꯍꯛꯆꯥꯡ ꯑꯗꯨ ꯎꯔꯒ ꯃꯈꯣꯜ ꯍꯧꯅ ꯀꯞꯆꯔꯤ꯫ ꯃꯗꯨꯗꯒꯤ ꯃꯈꯣꯏ ꯅꯣꯡꯉꯥꯟꯕ ꯉꯥꯏꯅꯔꯒ ꯆꯥꯎꯕꯒꯤ ꯃꯊꯧ ꯃꯉꯝ ꯄꯥꯡꯊꯣꯛꯈ꯭ꯔꯦ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯖꯔꯤ꯫ ꯃꯊꯪꯒꯤ ꯑꯍꯨꯝꯁꯨꯕ ꯇꯥꯡꯀꯛꯇ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫